ꯀꯩꯅꯣ ꯁꯤꯗꯤ? ꯑꯩꯈꯣꯏꯗꯤ ꯂꯦꯝꯗꯕꯤꯅꯦ꯫ Hello guys, welcome back to my another video. ꯃꯌꯥꯝ ꯉꯁꯤ ꯃꯥꯡꯗ ꯂꯩꯕꯤꯔꯤꯁꯦ ꯀꯃꯨ ꯂꯥꯏꯖ ꯂꯩꯖꯔꯦ, ꯅꯤꯡꯗ ꯂꯩꯔꯤꯁꯤꯅ ꯑꯩ ꯍꯨꯏ ꯃꯥꯟꯕꯤ꯫ ꯅꯤꯡꯗꯩ ꯋꯧ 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 ꯈꯣꯡꯕꯤ꯫ ꯕꯧ ꯕꯧ ꯕꯧ꯫ MA pass ꯇꯧꯗꯕꯤ꯫ ꯏꯃꯥ, ꯏꯃꯥ, ꯏꯀꯥꯏꯌꯦ꯫ ꯑꯗꯣ ꯃꯌꯥꯝ ꯉꯁꯤꯁꯦꯀꯣ ꯑꯩꯈꯣꯏꯅꯤꯁꯦ ꯁꯨꯝ ꯄꯨꯜꯂꯦꯕꯀꯣ, ꯄꯨꯟꯕꯁꯤꯗ ꯑꯗꯣ ꯉꯁꯤꯁꯦ ꯍꯥꯏꯗꯤ ꯗꯥꯏꯇꯤꯡ ꯃꯨꯛꯕꯥꯡ ꯍꯥꯏꯇꯥꯔꯦ꯫ ꯗꯥꯏꯇꯤꯡ ꯕꯥ, ꯍꯣꯏ꯫ ꯑꯩ ꯐꯤꯒꯔ ꯈꯤꯇꯪ ꯃꯦꯟꯇꯦꯅꯤꯡ ꯇꯧꯖꯅꯤꯡꯕ ꯍꯥꯏꯇꯥꯔꯦꯀꯣ꯫ ꯃꯦꯟ ꯑꯣꯏꯅ ꯉꯁꯤꯒꯤꯁꯦ ꯕꯦꯗ ꯀꯃꯦꯟ, ꯅꯦꯒꯦꯇꯤꯚ ꯀꯃꯦꯟ ꯄꯥꯖꯔꯛꯀꯦ ꯇꯧꯕꯅꯦ, ꯑꯗꯨꯒ ꯂꯥꯏꯖꯅ ꯆꯥꯔꯒ ꯃꯤꯗ ꯁꯤꯗꯁꯤ-ꯅꯀꯣ꯫ ꯍꯣꯏ꯫ ꯑꯗꯣ ꯁꯤꯗꯔꯁꯤ꯫ ꯑꯩꯈꯣꯏ ꯂꯩꯖꯗꯕꯅꯤꯅ ꯁꯤ ꯈꯛꯇꯪ ꯇꯧꯖꯔꯦ꯫ ꯁꯤ ꯈꯛꯇꯪ ꯇꯧꯖꯔꯦ꯫ ꯗꯥꯏꯇꯤꯡꯁꯨ ꯈꯤꯇꯪ ꯇꯧꯅꯤꯡꯕꯀꯣ, ꯑꯗꯨꯒꯤꯅꯤꯗ꯫ ꯑꯗꯣ ꯄꯥꯔꯁꯤꯔꯥ? ꯄꯥꯔꯁꯤ, ꯉꯥꯏꯈꯣ, ꯑꯗꯣ ꯍꯥꯟꯅ ꯑꯍꯥꯟꯕꯗ ꯑꯗꯣ ꯃꯌꯥꯝ, ꯚꯤꯗꯤꯑꯣꯁꯦ ꯍꯧꯗ꯭ꯔꯤꯉꯩ ꯃꯇꯥꯡ ꯑꯁꯤꯗꯀꯣ, ꯑꯩꯈꯣꯏꯅ ꯍꯧꯖꯤꯛ ꯁꯤꯖꯤꯟꯅꯔꯤꯕ ꯐꯥꯎꯟꯗꯦꯁꯟꯁꯤꯡꯁꯦꯀꯣ, ꯍꯣꯏ, ꯑꯩꯈꯣꯏꯒꯤ ꯃꯥꯏꯗ ꯇꯥꯔꯤꯕ ꯗꯥꯔꯛ ꯁ꯭ꯄꯣꯠ ꯑꯃꯗꯤ ꯕ꯭ꯂꯦꯃꯤꯁꯦꯁꯁꯤꯡꯁꯦꯀꯣ, ꯀꯟꯁꯤꯜꯕꯨꯗꯤ ꯇꯧꯕꯤꯌꯦꯕꯀꯣ꯫ ꯑꯗꯨ ꯑꯣꯏꯔꯒꯁꯨꯀꯣ, ꯃꯦꯀꯞꯁꯦ ꯀꯨꯏꯁꯜꯂꯛꯑꯕ ꯃꯇꯨꯡꯗꯀꯣ, ꯑꯩꯈꯣꯏꯒꯤ ꯁ꯭ꯀꯤꯟꯁꯦꯀꯣ, ꯗ꯭ꯔꯥꯏ ꯑꯣꯏꯔꯒ ꯑꯩꯈꯣꯏꯒꯤ ꯃꯦꯀꯞꯁꯦ ꯐꯖꯗꯕ, ꯑꯩꯈꯣꯏꯒꯤ ꯀꯦꯀꯤ ꯑꯣꯏꯕꯒꯤ ꯃꯑꯣꯡꯗ ꯇꯧꯔꯛꯑꯦꯕ꯫ ꯁꯨꯝꯕꯁꯦ ꯑꯅꯝꯕꯅ ꯑꯗꯨꯝ ꯊꯣꯛꯀꯟꯕꯅꯦꯕꯀꯣ꯫ ꯑꯗꯣ ꯃꯌꯥꯝꯗ ꯑꯩꯅ ꯉꯁꯤ ꯎꯠꯆꯔꯛꯇꯣꯔꯤꯕ ꯐꯥꯎꯟꯗꯦꯁꯟꯁꯦ ꯁꯨꯝꯕꯁꯦ ꯃꯌꯥꯝ ꯑꯝꯇ ꯑꯣꯏꯔꯔꯣꯏ꯫ ꯁꯦ ꯑꯩꯅ ꯎꯠꯆꯗꯣꯏ ꯗ ꯗꯔꯃꯥꯀꯣꯒꯤ 2% Niacinamide High Coverage Foundation for Even Tone and Hydrated Skin. ꯁꯤꯒꯤ ꯐꯥꯎꯟꯗꯦꯁꯟꯁꯤꯅꯀꯣ ꯑꯩꯈꯣꯏꯒꯤ ꯃꯥꯏꯗ ꯇꯩꯕ ꯃꯇꯝꯗꯀꯣ ꯂꯥꯏꯠ ꯋꯦꯠ ꯍꯥꯏꯕꯗꯣ ꯑꯣꯏꯒꯅꯤ, ꯑꯗꯨꯗꯒꯤ 12 ꯑꯋꯥꯔꯁ ꯂꯣꯡ ꯁ꯭ꯇꯦ ꯑꯃꯗꯤ 12 ꯑꯋꯥꯔꯁ ꯑꯣꯏꯜ ꯀꯟꯇ꯭ꯔꯣꯜꯁꯨ ꯑꯣꯏꯒꯅꯦꯕꯀꯣ꯫ And it's come with the power of two amazing ingredients, that is 2% of niacinamide and 1% of hyaluronic acid. And it is the perfect blend of makeup and skincare. 1% hyaluronic acidꯁꯤꯅꯀꯣ ꯑꯩꯈꯣꯏꯒꯤ ꯃꯥꯏꯁꯦꯀꯣ ꯌꯥꯝꯅ ꯄ꯭ꯂꯝꯞ ꯑꯣꯏꯍꯜꯂꯒ ꯍꯥꯏꯗ꯭ꯔꯦꯠ ꯑꯣꯏꯍꯜꯂꯦꯕꯀꯣ꯫ ꯑꯗꯨꯒ 2% ꯅꯤꯌꯥꯁꯤꯅꯃꯥꯏꯗꯁꯤꯅꯀꯣ ꯑꯩꯈꯣꯏꯒꯤ ꯃꯥꯏꯗ ꯇꯥꯕ ꯗꯥꯔꯛ ꯁ꯭ꯄꯣꯠ ꯑꯃꯗꯤ ꯕ꯭ꯂꯦꯃꯤꯁꯦꯁꯁꯤꯡꯁꯦꯀꯣ ꯋꯤꯊꯤꯟ ꯃꯅꯨꯡꯗ ꯇꯩꯕ ꯃꯅꯨꯡꯗ ꯑꯩꯈꯣꯏꯅ ꯐꯨꯜ ꯀꯚꯔ ꯄꯤꯔꯒ ꯑꯩꯈꯣꯏꯒꯤ ꯁ꯭ꯀꯤꯟꯁꯦꯀꯣ ꯐ꯭ꯂꯣꯂꯦꯁ ꯁ꯭ꯀꯤꯟ ꯑꯃ ꯑꯣꯏꯍꯜꯂꯦꯕꯀꯣ꯫ ꯑꯗꯨꯗꯒꯤ ꯃꯣꯏꯒꯤ ꯕꯦꯁ ꯄꯥꯔꯠꯁ ꯍꯥꯏꯔꯨꯔꯒꯅꯀꯣ SPFꯁꯦ 40 ꯑꯣꯏꯒꯅꯤ, ꯑꯗꯨꯗꯒꯤ PAꯅ +++ ꯑꯣꯏꯒꯅꯦꯕꯀꯣ꯫ ꯃꯁꯤꯁꯤꯅꯀꯣ ꯑꯩꯈꯣꯏꯒꯤ ꯁ꯭ꯀꯤꯟꯗ ꯗꯦꯃꯦꯖ ꯑꯣꯏꯔꯛꯀꯗꯕ UVA ꯑꯃꯗꯤ UVB ꯔꯦ, ꯍꯥꯏꯕꯗꯤ ꯁꯟ ꯗꯦꯃꯦꯖ ꯑꯣꯏꯒꯗꯕꯁꯤꯡꯗꯣꯀꯣ ꯑꯗꯨꯗꯒꯤ ꯉꯥꯛꯊꯣꯛꯄꯤꯌꯦ꯫ ꯑꯗꯨꯒ ꯃꯁꯤꯒꯤ ꯐꯥꯎꯟꯗꯦꯁꯟꯁꯤꯡꯁꯦꯀꯣ ꯁꯚꯦꯟ ꯗꯤꯐꯔꯦꯟ ꯁꯦꯠꯁꯇ ꯂꯥꯛꯑꯦ, ꯑꯗꯨꯒ ꯑꯣꯜ ꯏꯟꯗꯤꯌꯟ ꯁ꯭ꯀꯤꯟ ꯇꯣꯟꯒ ꯆꯥꯟꯅꯕ ꯁꯦꯠꯁ ꯅꯠꯇꯅꯦ꯫ ꯑꯍꯥꯟꯕꯒꯤ ꯐꯥꯎꯟꯗꯦꯁꯟ ꯁꯦꯠꯁ ꯃꯃꯤꯡꯁꯤꯅ 01 ꯑꯥꯏꯚꯣꯔꯤ, ꯑꯅꯤꯁꯨꯕꯒꯤꯅ 02 ꯅ꯭ꯌꯨꯗ, ꯑꯗꯨꯒ 03 ꯅꯦꯆꯔꯦꯜ, ꯑꯗꯨꯒ ꯃꯔꯤꯁꯨꯕꯁꯤꯅꯀꯣ 04 ꯀꯦꯔꯥꯃꯦꯜ, ꯑꯗꯨꯒ ꯃꯉꯥꯁꯨꯕꯁꯤꯅꯀꯣ 05 ꯄꯤꯆ ꯑꯣꯏꯗꯣꯏꯅꯦ꯫ ꯁꯤꯅ 06 ꯕꯦꯖ, ꯑꯔꯣꯏꯕꯒꯤꯁꯤꯅ 07 ꯁꯤꯅꯥꯃꯟ꯫ ꯃꯌꯥꯝꯅ ꯃꯌꯥꯝꯒꯤ ꯁ꯭ꯀꯤꯟ ꯇꯣꯟꯒ ꯆꯥꯟꯅꯒꯗꯕ ꯁꯦꯠꯇꯣ ꯌꯦꯡꯉꯒꯀꯣ ꯂꯧꯕꯤꯔꯣꯕꯀꯣ꯫ ꯑꯗꯣ ꯑꯩꯒꯤ ꯑꯣꯏꯅꯗꯤ ꯅꯦꯆꯔꯦꯜꯒ ꯅ꯭ꯌꯨꯠꯀꯁꯦ ꯄ꯭ꯔꯤꯐꯔ ꯇꯧꯔꯦ꯫ ꯐꯥꯎꯟꯗꯦꯁꯟꯁꯤꯒꯤꯀꯣ ꯑꯦꯄ꯭ꯂꯤꯀꯦꯁꯟ ꯃꯇꯦꯛ ꯑꯃ ꯎꯠꯆꯔꯝꯃꯒꯦ꯫ ꯑꯗꯣ ꯑꯩꯅ ꯁꯤꯖꯤꯟꯅꯩꯁꯤꯗꯤꯀꯣ 03 ꯅꯦꯆꯔꯦꯜꯗꯨꯅꯤ꯫ ꯑꯩꯈꯣꯏꯒꯤ ꯁ꯭ꯋꯦꯇꯤꯡ ꯑꯣꯏꯕ ꯍꯥꯏꯕꯁꯤꯗꯤ ꯀꯣꯃꯟ ꯑꯣꯏꯕ ꯋꯥꯐꯝꯅꯦꯕꯀꯣ꯫ ꯑꯗꯣ ꯃꯣꯏꯒꯤ ꯐꯥꯎꯟꯗꯦꯁꯟꯁꯦꯀꯣ ꯋꯥꯇꯔ ꯔꯦꯖꯤꯁꯇꯦꯟꯁꯅꯤ ꯍꯥꯏꯕꯗꯣ ꯑꯩ ꯃꯌꯥꯝꯗ ꯁꯨꯝ ꯌꯦꯡꯍꯜꯂꯒꯦꯕꯀꯣ꯫ ꯏꯁꯤꯡꯁꯦ ꯍꯩꯔꯕ ꯃꯇꯨꯡꯗꯁꯨꯀꯣ ꯐꯥꯎꯟꯗꯦꯁꯟꯁꯦ ꯀꯣꯛꯆꯗ꯭ꯔꯦ ꯍꯥꯏꯕꯗꯣ ꯃꯌꯥꯝꯗ ꯁꯨꯝ ꯎꯠꯆꯔꯒꯦ, ꯃꯥꯏꯗꯁꯨ ꯌꯦꯡꯍꯟꯖꯔꯛꯀꯦꯕꯀꯣ꯫ ꯌꯦꯡꯉꯣ, ꯈꯨꯠꯇ ꯌꯦꯡꯍꯜꯂꯦ ꯍꯥꯟꯅ꯫ ꯑꯗꯨꯒ ꯃꯌꯥꯝ, ꯑꯩꯅ ꯑꯍꯥꯟꯕꯗꯀꯣ ꯃꯣꯏꯒꯤ ꯐꯥꯎꯟꯗꯦꯁꯟꯁꯦ ꯑꯝꯇ ꯇꯦꯁ ꯇꯧꯊꯣꯛꯀꯦ ꯍꯥꯏꯅ, ꯗꯤꯐ꯭ꯔꯦꯟꯁꯇꯣ ꯌꯦꯡꯊꯣꯛꯀꯦ ꯍꯥꯏꯗꯅ, ꯑꯗꯨꯗꯒꯤ ꯑꯩꯅꯀꯣ ꯃꯥꯏ ꯅꯥꯀꯜ ꯑꯃꯗ ꯊꯥꯔꯒꯀꯣ ꯐꯥꯎꯟꯗꯦꯁꯟꯁꯦ ꯑꯝꯇ ꯌꯦꯡꯊꯣꯛꯀꯦ ꯍꯥꯏꯅꯀꯣ, ꯅꯥꯀꯟ ꯑꯃꯗ ꯗꯤꯐ꯭ꯔꯦꯟꯁꯇꯣ ꯌꯦꯡꯊꯣꯛꯀꯦ ꯍꯥꯏꯅ ꯑꯩꯅ ꯅꯥꯀꯟ ꯑꯃꯗ ꯊꯥꯔꯒ ꯅꯥꯀꯟ ꯑꯃꯗ ꯊꯥꯗꯕꯤꯗ ꯇꯧꯔꯦꯕ꯫ And now you can see the difference between this side and that side ꯀꯣ꯫ ꯑꯗꯨꯗꯒꯤ ꯃꯌꯥꯝ, ꯑꯩꯅ ꯋꯥꯇꯔ ꯔꯦꯖꯤꯁꯇꯦꯟꯁꯅꯤ ꯍꯥꯏꯕꯗꯣꯀꯣ ꯃꯥꯏꯗꯁꯨ ꯑꯝꯇ ꯇꯦꯁ ꯇꯧꯔꯒ ꯌꯦꯡꯍꯜꯂꯒꯦ ꯍꯥꯏꯗꯅ ꯏꯁꯤꯡꯁꯦ, ꯍꯥꯏꯗꯤ ꯏꯁꯤꯡꯁꯦ ꯀꯥꯞꯁꯜꯂꯦ꯫ ꯑꯗꯨꯒ ꯌꯦꯡꯕꯤꯔꯣꯕꯀꯣ ꯃꯌꯥꯝ, ꯇꯣꯠꯇ꯭ꯔꯤꯁꯤꯅꯦꯕꯀꯣ꯫ ꯌꯦꯡꯉꯣ, ꯁꯤꯒ ꯑꯗꯨꯝ ꯄ꯭ꯔꯨꯐ ꯂꯩꯔꯦ ꯃꯣꯏꯒꯤ ꯐꯥꯎꯟꯗꯦꯁꯟꯁꯦ ꯀꯌꯥꯝ ꯐꯩ ꯍꯥꯏꯅꯀꯣ꯫ ꯑꯗꯨꯒ ꯃꯌꯥꯝ, ꯑꯩꯅ ꯃꯥꯏꯁꯦ ꯄꯨꯝꯅꯃꯛ ꯐꯥꯎꯟꯗꯦꯁꯟꯁꯦ ꯐꯨꯜ ꯀꯚꯔꯦꯖ ꯑꯣꯏꯅ ꯐꯥꯎꯟꯗꯦꯁꯟꯁꯦ ꯊꯥꯖꯔꯦ꯫ ꯑꯗꯨꯒ ꯃꯌꯥꯝꯗ ꯌꯦꯡꯕꯤꯔꯣ ꯀꯌꯥꯝ ꯌꯥꯝꯅ ꯒ꯭ꯂꯣ ꯀꯥꯏ ꯍꯥꯏꯕꯗꯣꯀꯣ꯫ ꯑꯩꯅ ꯃꯥꯏꯁꯦ ꯄꯥꯏꯕ ꯃꯇꯝꯗꯁꯨꯀꯣ ꯅꯨꯡꯉꯥꯏꯕꯗꯣ ꯑꯣꯏ ꯍꯥꯏꯕꯀꯣ꯫ ꯑꯗꯒꯤ ꯒ꯭ꯂꯣꯁꯦ ꯌꯦꯡꯉꯣ ꯃꯣꯏꯒꯤ ꯐꯥꯎꯟꯗꯦꯁꯟꯁꯤꯒꯤꯀꯣ꯫ So I just love it. ꯑꯗꯨꯒ ꯃꯌꯥꯝꯀꯣ, ꯗ ꯗꯔꯃꯥꯀꯣꯒꯤ ꯄ꯭ꯔꯗꯛꯁꯤꯡꯁꯦꯀꯣ ꯐ꯭ꯔꯦꯒ꯭ꯔꯦꯟꯁ ꯐ꯭ꯔꯤ, ꯄꯦꯔꯥꯕꯦꯟ ꯐ꯭ꯔꯤ ꯑꯃꯗꯤ ꯗꯥꯏ ꯐ꯭ꯔꯤ ꯑꯃꯗꯤ ꯃꯤꯅꯔꯦꯜ ꯑꯣꯏꯜ ꯐ꯭ꯔꯤ ꯑꯣꯏꯒꯅꯦꯕ꯫ ꯑꯗꯨꯒ ꯃꯌꯥꯝꯅ ꯑꯣꯔꯗꯔ ꯇꯧꯅꯤꯡꯉꯒꯗꯤ ꯃꯣꯏꯒꯤ ꯐꯥꯎꯟꯗꯦꯁꯟꯁꯤꯡꯁꯦ ꯃꯣꯏꯒꯤ ꯋꯦꯕꯁꯥꯏꯠꯇꯁꯨ ꯐꯪꯒꯅꯤ ꯅꯠꯇ꯭ꯔꯒ ꯅꯥꯏꯀꯥꯗꯁꯨ ꯐꯪꯒꯅꯦꯕꯀꯣ꯫ ꯑꯗꯨꯅ ꯑꯩ ꯃꯌꯥꯝ ꯗꯦꯁꯀ꯭ꯔꯤꯞꯁꯟꯗ ꯍꯥꯞꯆꯔꯝꯃꯒꯦ꯫ ꯑꯗꯨꯒ ꯃꯌꯥꯝꯅ ꯑꯩꯒꯤ ꯀꯨꯄꯥꯎꯟ ꯀꯣꯗꯀꯣ ꯌꯨꯝꯅꯥꯝ 2023 ꯌꯨꯁ ꯇꯧꯔꯒꯗꯤ 20% ꯑꯣꯐ ꯂꯩꯒꯅꯤ꯫ The Dermaco has empowered 10,000 plus students this year with the Young Scientist Initiative. Every time you buy from them, they'll link your order to a child that help educated along with Bhumi. ꯑꯗꯣ ꯃꯌꯥꯝꯅ ꯄꯥꯝꯃꯒꯗꯤ ꯑꯩ ꯗꯦꯁꯀ꯭ꯔꯤꯞꯁꯟꯗ ꯂꯤꯡꯛ ꯍꯥꯞꯆꯔꯝꯃꯕꯅꯤ꯫ ꯑꯗꯨꯒ ꯃꯌꯥꯝꯅꯀꯣ ꯃꯣꯏꯒꯤ ꯑꯣꯐꯤꯁꯤꯌꯦꯜ ꯋꯦꯕꯁꯥꯏꯠꯇꯒꯤ ꯂꯩꯔꯒꯗꯤ ꯑꯩꯒꯤ ꯀꯨꯄꯥꯎꯟ ꯀꯣꯗꯇꯣ ꯌꯨꯁ ꯇꯧꯔꯒꯗꯤ 20%ꯁꯨ ꯑꯣꯐ ꯂꯩꯒꯅꯤ꯫ ꯑꯗꯨꯅ ꯃꯌꯥꯝ ꯗꯦꯁꯀ꯭ꯔꯤꯞꯁꯟꯗ ꯆꯦꯛ ꯑꯥꯎꯠ ꯇꯧꯕꯤꯔꯣꯀꯣ꯫ ꯑꯝꯇꯪ ꯍꯥꯟꯅ, ꯑꯝꯇꯪ ꯍꯥꯟꯅ꯫ ꯆꯥꯔꯁꯦ꯫ ꯆꯥꯔꯁꯦ꯫ ꯇꯤꯟꯗꯤ ꯀꯨꯠ ꯀꯨꯠ ꯆꯣꯠꯂꯦ꯫ ꯂꯩꯔꯨꯒꯦ ꯇꯧꯕꯅꯦꯕ, ꯌꯥꯝꯍꯟꯒꯦ ꯇꯧꯕꯅꯦ, ꯑꯗꯣ ꯇꯤꯟ ꯇꯥꯕꯅ ꯍꯥꯜꯂꯦ꯫ ꯄꯥꯔꯣ ꯅꯦꯒꯦꯇꯤꯚ ꯀꯃꯦꯟꯇꯣ꯫ ꯑꯩ ꯄꯥꯔꯣ ꯍꯥꯏꯔ ꯅꯪ ꯑꯟꯁꯔ ꯄꯤꯔꯛꯀꯦ ꯍꯥꯏꯕ꯭ꯔꯥ? ꯑꯍꯥꯟꯕꯁꯦꯀꯣ, ꯁꯣꯅꯤ ꯈꯨꯃꯟ 4745ꯅ ꯍꯥꯏꯕꯅꯦ, "ꯂꯥꯏꯖꯥ ꯀꯩꯅꯣꯝꯅꯤ ꯄꯨꯔꯥ꯫ ꯑꯍꯥꯟꯕꯗꯗꯤ ꯌꯥꯝ ꯍꯩꯅꯔꯝꯃꯦ, ꯍꯧꯖꯤꯛꯇꯤ ꯌꯥꯝ ꯇꯜꯂꯦ꯫ ꯃꯥꯏ ꯃꯑꯣꯡꯁꯦ, ꯃꯇꯧꯁꯦ, ꯃꯆꯤꯟꯁꯨ ꯌꯥꯝ ꯊꯤ" ꯍꯥꯏꯌꯦ꯫ ꯀꯩ ꯍꯥꯏꯅꯤꯡꯉꯤ? ꯅꯨꯄꯤ ꯃꯌꯥꯝ ꯄꯨꯜꯂꯗꯤ ꯑꯗꯨꯝ ꯆꯤꯟ ꯊꯤꯕ ꯍꯥꯏꯕꯁꯤꯗꯤ ꯍꯧꯅꯁꯥꯅꯤꯀꯣ꯫ ꯃꯥꯅꯦ, ꯃꯥꯅꯦ꯫ ꯆꯤꯟ ꯊꯤꯗꯕ ꯃꯤ ꯀꯅꯥꯝ ꯂꯩꯇꯦ ꯍꯧꯖꯤꯛꯀꯥꯟꯁꯤꯗ꯫ ꯑꯗꯨ ꯍꯥꯏꯕ, ꯑꯗꯨ ꯍꯥꯏꯕꯗꯣ꯫ ꯑꯗꯣ ꯀꯩ ꯍꯥꯏꯔꯅꯤ? ꯆꯤꯟ ꯊꯤꯗꯕ ꯂꯩ, ꯅꯣꯏꯗꯧꯅ ꯃꯤꯃꯥꯡ ꯊꯣꯛꯑꯒ ꯂꯦꯝꯕꯤ ꯁꯥꯕꯗꯤ ꯑꯩꯈꯣꯏ ꯇꯧꯕ ꯉꯝꯖꯗꯦꯕ꯫ ꯑꯩꯈꯣꯏꯗꯤ ꯂꯦꯝꯕꯁꯨ ꯑꯗꯨꯝ ꯂꯦꯝꯗꯕꯤ ꯑꯗꯨꯝ ꯑꯣꯏꯖꯔꯦ ꯑꯩꯈꯣꯏꯗꯤ꯫ ꯊꯤꯕꯣꯡ ꯂꯥꯎꯕꯤꯔꯁꯨ ꯑꯗꯨꯝ ꯂꯥꯎꯖꯔꯦ꯫ ꯑꯗꯨꯅꯤ, next, next. Come to the point. Come to the point. ꯄꯣꯖꯤꯇꯤꯚꯁꯨ ꯄꯥꯔꯛꯁꯦ, ꯍꯥꯏꯗꯤ ꯒꯨꯗ ꯀꯃꯦꯟꯁꯨ ꯄꯥꯔꯛꯀꯦꯕꯀꯣ꯫ ꯑꯗꯣ ꯑꯍꯥꯟꯕꯗ ꯑꯩꯈꯣꯏ ꯅꯦꯒꯦꯇꯤꯚ ꯀꯃꯦꯟ ꯍꯥꯟꯅ ꯄꯥꯊꯣꯛꯆꯔꯒꯦ꯫ ꯑꯗꯨꯑꯣꯏꯗꯤ ꯀꯥꯏꯅꯣ? ꯑꯩꯅ ꯑꯃꯁꯨ ꯎꯔꯝꯕꯅꯤ꯫ ꯀꯥꯏꯅꯣ? ꯃꯥꯏꯁꯦ ꯀꯩꯅꯣ, ꯅꯣꯏ ꯑꯅꯤꯁꯦ ꯏꯟꯇꯔꯅꯦꯁꯅꯦꯜ ꯃꯨꯛꯕꯥꯡ ꯑꯣꯂꯦꯝꯄꯤꯛ ꯐꯪꯕ ꯑꯣꯏꯌꯨꯀꯣ, God bless you. ꯃꯥꯏꯁꯦ ꯐꯪꯖꯔꯒꯦ, ꯐꯪꯖꯔꯒꯦꯅ ꯂꯥꯏ ꯈꯣꯏꯔꯝꯃꯤꯕꯅꯤ꯫ ꯊꯤꯕꯣꯡ ꯂꯥꯎꯕꯤꯗ ꯐꯨꯟꯅ ꯁꯤꯔꯦꯒ ꯍꯥꯏꯁꯨꯅꯦ, ꯐꯔꯕꯅꯤ꯫ ꯂꯥꯏꯖꯥꯗꯨꯗ ꯃꯨꯛꯕꯥꯡ ꯆꯥꯕꯗ ꯐꯨꯟ ꯁꯤꯈ꯭ꯔꯦ ꯀꯥꯏꯗꯣ ꯇꯥꯕꯗꯨꯅꯤ ꯑꯩꯅ ꯉꯥꯏꯔꯤꯁꯦ꯫ ꯑꯗꯨꯏꯁꯦ, ꯅꯣꯏꯒꯨꯝꯕꯤꯁꯤ꯫ ꯅꯦꯛꯁ꯫ ꯑꯣꯀꯦ꯫ ꯄꯥꯖꯔꯛꯀꯦ ꯑꯩ꯫ ꯑꯩꯒꯤ ꯑꯃꯨꯛ ꯍꯥꯏꯔꯛꯀꯦꯕꯀꯣ꯫ ꯅꯤꯛꯀꯤꯁꯦ ꯁꯥꯏꯗꯕꯤ ꯌꯣꯜꯂꯦꯀꯣ꯫ ꯅꯨꯃꯤꯠꯇꯣ ꯄꯥꯟ ꯊꯣꯡꯕꯅꯦ, ꯑꯗꯨꯅ ꯀꯩ ꯍꯥꯏꯅꯤ? ꯁꯥꯏꯐꯝ ꯈꯪꯗꯕꯗꯣ꯫ ꯁꯥꯏꯐꯝ ꯈꯪꯗꯕꯗꯣ, ꯑꯍꯥꯎꯕꯒꯤ ꯃꯩꯅ ꯑꯩꯈꯣꯏ ꯒꯨꯠ ꯒꯨꯠ ꯌꯣꯠꯈꯤꯕꯗꯨꯅꯦꯕꯀꯣ꯫ ꯑꯗꯒꯤ ꯂꯦꯐ ꯍꯦꯟꯅ ꯆꯥꯏ ꯍꯥꯏꯅꯁꯨ ꯌꯥꯝꯅ ꯀꯃꯦꯟ ꯂꯥꯛꯑꯦ꯫ ꯂꯦꯐ ꯍꯦꯟꯅ ꯆꯥꯕ ꯅꯠꯇꯦ, ꯑꯩꯈꯣꯏꯁꯦ ꯔꯥꯏꯠ ꯍꯦꯟꯅ ꯆꯥꯕꯅꯤ꯫ ꯀꯦꯃꯦꯔꯥ ꯑꯦꯡꯒꯜꯁꯦ ꯑꯩꯈꯣꯏꯗꯤ ꯐ꯭ꯔꯟꯠ ꯀꯦꯃꯦꯔꯥꯗꯒꯤ ꯂꯧꯕꯅꯤꯅ ꯂꯦꯐ ꯍꯦꯟꯅ ꯎꯔꯝꯒꯅꯦꯕ ꯃꯌꯥꯝꯅ ꯑꯗꯨꯝ ꯚꯤꯗꯤꯑꯣ ꯎꯕꯗꯀꯣ, ꯕꯠ ꯑꯩꯈꯣꯏ ꯔꯥꯏꯠ ꯍꯦꯟꯅ ꯆꯥꯖꯩꯌꯦꯕ꯫ ꯈꯪꯉꯕ꯭ꯔꯣ? ꯏꯄꯥꯁꯤꯡꯕꯤ, ꯅꯁꯨꯃꯥꯡ ꯁꯤꯠꯇꯅ ꯃꯤꯁꯨꯃꯥꯡ ꯁꯤꯠꯄꯤ, ꯃꯤ ꯋꯥꯅ ꯅꯄꯨꯟꯁꯤ ꯍꯤꯡꯕꯤ꯫ ꯅꯦꯛꯁ꯫ ꯅꯦꯛꯁ꯫ ꯋꯦꯠ, ꯉꯥꯏꯈꯣ꯫ ꯍꯟꯗꯛꯅ ꯍꯥꯏꯁꯤꯅ, "ꯌꯥꯝ ꯋꯥꯖꯩꯗꯣ ꯀꯩꯅꯣ, ꯂꯥꯏꯖꯥ ꯅꯪꯅ ꯚꯥꯏꯔꯦꯜ ꯆꯠꯅꯕ ꯍꯣꯠꯅꯕꯗ ꯌꯥꯝ ꯋꯥꯔꯝꯗꯧꯁꯨ ꯃꯥꯜꯂꯦ, ꯍꯣꯃꯣ ꯏꯕꯦꯝꯃ"꯫ ꯀꯩ ꯍꯥꯏꯅꯤꯡꯉꯤ? ꯍꯦꯂꯦꯅꯥ ꯄꯨꯈ꯭ꯔꯝꯕꯝ ꯍꯥꯏꯀꯣ꯫ ꯍꯦꯂꯦꯅꯥ ꯄꯨꯈ꯭ꯔꯝꯕꯝ꯫ ꯚꯥꯏꯔꯦꯜ ꯆꯠꯀꯗꯕ ꯃꯤꯁꯤꯗꯤ ꯑꯗꯨꯝ ꯆꯠꯄꯅꯤ, ꯆꯠꯂꯣꯏꯗꯕ ꯃꯤꯁꯤꯗꯤ ꯑꯗꯨꯝ ꯆꯠꯇꯕꯅꯤꯀꯣ꯫ ꯑꯩꯅ ꯍꯤ ꯏꯗ ꯍꯥꯏꯔꯁꯨ ꯑꯗꯨꯝ ꯚꯥꯏꯔꯦꯜ ꯆꯠꯇꯣꯏꯕ, ꯍꯥꯗ ꯍꯥꯏꯔꯁꯨ ꯚꯥꯏꯔꯦꯜ ꯆꯠꯇꯣꯏꯕ, ꯈꯪꯕ꯭ꯔꯥ? ꯃꯣꯏ ꯑꯃ ꯊꯣꯛꯑꯁꯨ ꯑꯗꯨꯝ ꯚꯥꯏꯔꯦꯜ ꯆꯠꯇꯣꯏꯕ꯫ ꯆꯠꯂꯣꯏꯗꯕ ꯃꯤꯗꯤ ꯑꯗꯨꯝ ꯆꯠꯇ꯭ꯔꯦ꯫ ꯑꯗꯨꯗꯕꯨ ꯅꯪꯅ ꯍꯣꯃꯣ ꯍꯣꯅꯥꯏꯒ ꯄꯜꯂꯤꯗꯨꯕꯨ ꯅꯪ ꯅꯆꯥꯅꯁꯨꯗꯣ ꯍꯣꯃꯣ ꯌꯥꯝ ꯎꯅꯤꯔꯕ? ꯑꯗꯨꯅꯤ, ꯆꯨꯝꯃꯤ꯫ ꯅꯪꯗꯧꯅ ꯅꯋꯥ ꯑꯣꯏꯅꯁꯨ, ꯅꯪ ꯅꯑꯣꯡꯗꯣ ꯌꯦꯡꯕ ꯅꯨꯡꯉꯥꯏꯇꯦ꯫ ꯋꯥꯉꯥꯡ ꯁꯉꯥꯡꯗꯣ ꯈꯔ ꯁꯦꯝꯗꯣꯛꯑꯣ꯫ ꯃꯦꯗꯤꯌꯥꯗ ꯊꯣꯛꯂꯛꯑꯗꯤ ꯈꯔ ꯈꯔꯁꯨ ꯀꯩ ꯋꯥꯉꯥꯡ ꯁꯉꯥꯡ ꯉꯥꯡꯒꯅꯤ ꯈꯪꯉꯣꯏ꯫ ꯋꯥꯉꯥꯡ ꯁꯉꯥꯡ ꯈꯪꯕꯤ, ꯏꯪꯂꯤꯁ ꯍꯩꯕꯤ, ꯃꯤ ꯂꯣꯏꯅꯕꯤ꯫ ꯅꯪꯁꯦ ꯑꯐꯕꯗꯤ ꯑꯣꯏꯔꯝꯃꯣꯏꯌꯦ꯫ ꯅꯠꯇꯦꯗ, ꯑꯩꯈꯣꯏ ꯁꯨꯝ ꯍꯥꯏꯗꯤ ꯑꯗꯨꯝ ꯐ꯭ꯔꯦꯟ ꯑꯣꯏꯅ ꯇꯤꯟꯅꯩꯌꯦꯕ, ꯏꯆꯤꯟ ꯏꯅꯥꯎ ꯈꯟꯗꯔꯦꯕꯀꯣ꯫ ꯍꯥꯏꯗꯤ ꯌꯥꯝꯅ ꯂꯨꯅ ꯇꯤꯟꯅꯔꯕꯅꯤꯅ, ꯍꯥꯏꯗꯤ ꯑꯗꯨꯝ ꯑꯩꯈꯣꯏꯅꯁꯨ ꯑꯗꯨꯝ ꯊꯤꯕꯗꯣ ꯑꯣꯏꯌꯦꯕ꯫ ꯍꯥꯏꯗꯤ ꯌꯥꯝꯅ, ꯀꯃꯥꯏꯅ ꯍꯥꯏꯗꯣꯏꯅꯣ ꯈꯪꯗ꯭ꯔꯦꯗ꯫ ꯑꯩꯈꯣꯏꯗꯤ ꯑꯗꯨꯝ ꯑꯃꯠꯇ ꯑꯣꯏꯅ ꯈꯟꯖꯕꯗꯣ, ꯑꯗꯨꯅꯅꯦ ꯃꯣꯏ ꯌꯦꯡ ꯉꯝꯗꯕꯩꯅꯦ꯫ ꯀꯩꯁꯨꯝ ꯁꯥꯎꯅꯤꯡꯉꯥꯏ ꯂꯩꯇꯦ, ꯆꯥꯊꯣꯛꯁꯤ꯫ ꯆꯥꯒꯦ꯫ ꯌꯨꯝꯅꯥꯝ ꯁꯤꯁꯇꯔꯁꯦ ꯁꯥꯏꯗꯕꯤ ꯌꯣꯠꯂꯦ ꯁꯤꯅꯤ꯫ ꯁꯤꯗꯅꯤ ꯑꯩꯒꯤ ꯀꯃꯦꯟ ꯂꯥꯛꯏꯕ꯫ ꯑꯝꯇ ꯁꯥꯏꯒꯦ ꯑꯗꯨꯗꯤ꯫ ꯁꯥꯏꯌꯨ ꯏꯕꯦꯝ, ꯌꯥꯎꯅ ꯁꯥꯏꯌꯨ, ꯌꯥꯎꯅ ꯁꯥꯏꯌꯨ, ꯁꯥꯏꯒꯗꯕꯅꯤ꯫ ꯁꯥꯏꯒꯦ꯫ ꯐꯅ ꯑꯗꯨꯝ ꯅꯨꯡꯉꯥꯏꯔꯤ ꯗꯥꯏꯖ ꯉꯁꯤꯗꯤ꯫ ꯊꯤꯕꯣꯡ ꯂꯥꯎ ꯍꯥꯏꯌꯦ꯫ ꯁꯨꯅꯤꯇꯥ ꯈꯪꯉꯕꯝ ꯍꯥꯏꯌꯦ꯫ ꯑꯂꯥꯎꯕꯤꯗꯤ ꯑꯗꯨꯝ ꯂꯥꯎꯔꯦ, ꯃꯤ ꯆꯈꯥꯎꯁꯤꯕꯨ ꯀꯥꯏꯗ ꯐꯨꯝꯃ ꯊꯝꯗꯣꯏꯅꯣ? ꯑꯩꯈꯣꯏꯗꯤ ꯋꯥꯡ ꯆꯥꯎꯖꯕꯅꯤꯅ ꯀꯩ ꯍꯥꯏꯅꯤ, ꯑꯗꯨꯝ ꯆꯟꯖꯕ ꯍꯥꯏꯕ ꯇꯥꯔꯦꯀꯣ꯫ ꯃꯔꯤ ꯑꯗꯨꯝ ꯍꯥꯏꯔꯛꯀꯦ꯫ ꯅꯣꯏꯅ ꯉꯥꯡꯃꯟꯗꯅ ꯉꯁꯤꯗꯤ ꯗꯥꯏꯇꯤꯡꯁꯦ ꯈꯤꯇꯪ ꯇꯧꯔꯦ ꯑꯩꯁꯦ꯫ ꯆꯥꯎ꯫ ꯃꯣꯏ ꯉꯥꯡꯅꯤꯡ ꯉꯥꯡꯖꯅꯤ꯫ ꯑꯩꯈꯣꯏ ꯆꯥꯔ ꯂꯣꯏꯔꯦ ꯅꯠꯇ꯭ꯔꯥ? ꯑꯩꯅꯦ, ꯑꯩ ꯂꯦꯝꯕ ꯈꯤꯇꯪ ꯇꯝꯖꯒꯦ꯫ ꯅꯪ ꯐꯣꯟꯁꯦ ꯃꯨꯠꯈ꯭ꯔꯦ꯫ ꯑꯀꯝ ꯄꯥꯔꯛꯀꯦ, ꯅꯦꯛꯁ ꯄꯥꯔꯛꯀꯦ꯫ ꯌꯥꯔꯦ꯫ ꯃꯤꯉꯣꯟꯗ ꯕꯦꯗ ꯀꯃꯦꯟ ꯄꯤꯔ ꯅꯣꯏ ꯀꯩꯅꯣ ꯅꯨꯡꯉꯥꯏꯔꯤꯁꯦ? ꯅꯪꯒꯤ ꯅꯨꯡꯉꯥꯏꯕꯁꯦ ꯀꯔꯤꯅꯣ? ꯑꯝꯇ ꯁꯦꯡꯗꯣꯔꯛꯑꯣ꯫ ꯅꯪꯒꯤ ꯅꯨꯡꯉꯥꯏꯕꯁꯦ ꯀꯔꯤꯅꯣ? ꯐꯦꯁ ꯋꯥꯁ꯫ ꯃꯌꯥꯝ ꯑꯩꯈꯣꯏ ꯌꯣꯠ ꯌꯣꯠꯅ ꯁꯥꯏ ꯁꯥꯏꯅ ꯑꯗꯨꯝ ꯇꯧꯖꯔꯛꯀꯦ ꯃꯊꯪ ꯃꯊꯪ꯫ ꯍꯣꯏ꯫ ꯍꯣꯏ, ꯗꯗꯥ ꯍꯥꯏꯒꯗ꯭ꯔꯥ, ꯍꯣꯏ, ꯑꯩꯒꯤ ꯚꯤꯗꯤꯑꯣ ꯌꯦꯡꯕ ꯅꯨꯡꯉꯥꯏ ꯍꯥꯏꯕꯒꯤ thank you. ꯃꯥꯒꯤꯁꯨ ꯑꯗꯨꯝ ꯅꯨꯡꯉꯥꯏꯕꯅꯦ, ꯍꯥꯏꯗꯤ ꯃꯥꯛꯁꯦ ꯔꯤꯌꯦꯜ ꯑꯣꯏꯊꯣꯛꯄꯗꯣ, ꯃꯁꯥꯅ ꯃꯁꯥꯁꯦ ꯔꯤꯌꯦꯜ ꯑꯣꯏꯊꯣꯛꯄꯗꯨꯅꯦꯕ꯫ ꯏꯟꯚꯥꯏꯔꯣꯟꯃꯦꯟ ꯀꯟꯗꯦ꯫ ꯍꯣꯏꯕ, ꯍꯥꯏꯕꯗꯤ ꯐꯦꯛ ꯑꯣꯏꯗꯅ, ꯍꯥꯏꯗꯤ ꯂꯩꯗꯅꯀꯣ, ꯑꯩꯈꯣꯏ ꯌꯨꯇ꯭ꯌꯨꯕꯇ ꯑꯃ, ꯔꯤꯌꯦꯂꯤꯇꯤꯗ ꯑꯃ, ꯌꯨꯇ꯭ꯌꯨꯕꯇ ꯑꯃ ꯑꯣꯏꯕꯗꯣ, ꯑꯗꯣ ꯃꯥ ꯑꯣꯏꯖꯗꯦꯕꯀꯣ꯫ ꯃꯥꯁꯦ ꯁꯨꯃꯥꯏꯅ, ꯍꯥꯏꯗꯤ ꯌꯥꯝꯅ ꯈꯤꯇꯪ ꯂꯥꯡꯕ ꯈꯣꯠꯄ ꯄꯥꯝꯕꯗꯣ, ꯑꯗꯣ ꯍꯥꯏꯒꯗ꯭ꯔꯥ, ꯑꯉꯥꯡ ꯑꯣꯏꯔꯤꯕꯩꯁꯨ ꯑꯩꯗꯤ ꯍꯥꯏꯒꯗ꯭ꯔꯥ? ꯁꯣꯅꯣ ꯆꯨꯕꯤꯅꯦ꯫ ꯑꯩꯗꯤ ꯑꯉꯥꯎꯕꯤꯅꯦ꯫ ꯇꯤꯟꯅꯔꯒ ꯂꯣꯏꯅꯔꯒꯗꯤ ꯈꯪꯒꯅꯦꯕ ꯃꯌꯥꯝꯅꯀꯣ, ꯌꯥꯝꯅ ꯅꯨꯡꯉꯥꯏꯕ ꯅꯪꯁꯦ ꯀꯌꯥꯃꯨꯛ ꯑꯉꯥꯡꯅꯦ꯫ ꯌꯥꯝꯅ ꯂꯦꯝꯕ ꯃꯤꯅꯣ? ꯃꯈꯥ ꯄꯥꯔꯛꯑꯒꯦꯀꯣ꯫ ꯃꯍꯦꯁ ꯊꯧꯅꯥꯎꯖꯝ, ꯁꯤꯗꯤ ꯄꯥꯈ꯭ꯔꯦꯅꯀꯣ꯫ ꯑꯍꯥꯟꯕꯗꯤ ꯌꯥꯝ ꯅꯨꯡꯁꯤꯔꯝꯕꯅꯤꯁꯦꯀꯣ꯫ ꯃꯣꯏꯒꯤ ꯂꯥꯏꯖꯗꯣ ꯌꯥꯝ ꯑꯣꯠꯄꯤꯔꯦ, ꯁꯥꯔꯤꯗꯣ ꯂꯣꯏꯔꯒ ꯉꯥꯡꯉꯣ ꯇꯧꯕꯒꯤ ꯗꯥꯏꯂꯣꯛꯇꯣ ꯇꯧꯔꯗꯤ ꯌꯥꯝ ꯅꯨꯡꯉꯥꯏꯅꯤ ꯍꯥꯏ꯫ ꯍꯣꯏ, ꯇꯧꯖꯔꯛꯀꯦ꯫ ꯑꯩ ꯑꯝꯇ ꯆꯥꯖꯒꯦꯀꯣ, ꯑꯗꯨ ꯉꯥꯡꯉꯣ꯫ ꯁꯥꯏꯗꯣ ꯂꯣꯏꯔ ꯉꯥꯡꯉꯣꯏ꯫ ꯑꯣꯟꯊꯣꯛ ꯇꯨꯀꯠꯆꯈ꯭ꯔꯦ꯫ ꯑꯗꯨꯅꯤ ꯃꯌꯥꯝ ꯇꯧꯊꯣꯛꯈ꯭ꯔꯦ ꯑꯩꯈꯣꯏꯗꯤ ꯔꯤꯌꯦꯜ ꯑꯣꯏꯕꯤꯗꯣ, ꯏꯈꯪ ꯈꯪꯍꯧꯗꯅ ꯇꯧꯕꯤꯗꯣ꯫ ꯍꯣꯏ꯫ ꯑꯗꯣ ꯂꯣꯏꯔꯒ, ꯅꯤꯛꯀꯤ, ꯅꯪꯅ ꯆꯥꯛꯁꯦ ꯁꯥꯏꯗꯕꯤ ꯌꯣꯠꯂꯦ, ꯀꯩꯒꯤ ꯆꯥꯛ ꯁꯥꯏꯗ꯭ꯔꯤꯅꯣ ꯅꯪ ꯍꯥꯏ? ꯑꯩ ꯁꯥꯏꯖꯔꯒ ꯌꯣꯠꯄ ꯅꯠꯇꯦ, ꯑꯣ, ꯑꯩꯅ ꯍꯦꯟꯈ꯭ꯔꯦ, ꯃꯥꯗꯣ ꯁꯥꯏꯍꯧꯗꯕꯤꯗ ꯌꯣꯠꯄ ꯍꯥꯏꯇꯥꯔꯦ꯫ ꯂꯥꯎꯕ ꯃꯥꯟꯃꯤꯟꯅꯕꯗꯣ꯫ ꯁꯥꯏꯗꯅ ꯑꯗꯨꯝ ꯌꯣꯠꯆꯕꯅꯤ ꯃꯥꯗꯤ꯫ ꯍꯣꯏ꯫ ꯑꯗꯨꯝ ꯅꯪ ꯌꯦꯡꯁꯤꯟꯕꯤꯔꯨꯅꯨ, ꯃꯥ ꯁꯥꯏꯗꯅ ꯑꯗꯨꯝ ꯌꯣꯠꯆꯔꯅꯤ꯫ ꯐꯥꯏꯕꯗꯁꯨ ꯃꯇꯨꯝ ꯃꯇꯨꯝ ꯐꯥꯏ ꯍꯥꯏꯌꯦ꯫ ꯅꯪ ꯌꯦꯡꯕ ꯂꯥꯛꯀꯦꯔꯥ? ꯌꯨꯝꯅꯥꯝ ꯁꯤꯁꯇꯔꯗꯤ ꯆꯥꯛꯄꯨ ꯁꯨꯡꯁꯥꯏ ꯁꯥꯏꯗꯦ꯫ ꯅꯣꯏꯗꯤ ꯌꯦꯡꯕꯗ ꯑꯩꯗꯤ ꯂꯣꯏꯔꯦ꯫ ꯁꯤꯗꯤ ꯒꯨꯗ ꯀꯃꯦꯟ ꯍꯥꯏꯒꯗ꯭ꯔꯥꯀꯣ? ꯂꯥꯏꯖꯥ, ꯅꯪꯁꯦ ꯌꯥꯝꯅ ꯅꯨꯡꯉꯥꯏ, ꯅꯪꯅ ꯇꯧꯊꯣꯔꯛꯄ ꯉꯥꯡꯗꯣꯔꯛꯄꯁꯦ ꯌꯥꯝ ꯅꯨꯡꯉꯥꯏ ꯌꯦꯡꯕ ꯇꯥꯕꯗ꯫ ꯁꯤꯗꯤ ꯒꯨꯗ ꯀꯃꯦꯟꯅꯤ, ꯀꯩ ꯍꯥꯏꯅꯤꯡꯉꯤ? ꯌꯥꯝ ꯐꯕꯅꯦ꯫ ꯃꯌꯥꯝ ꯁꯞꯄꯣꯔꯠ ꯇꯧꯕꯤꯕꯁꯤꯡꯒꯤꯗꯤ ꯈꯣꯏꯔꯝꯖꯔꯤ꯫ ꯑꯩꯕꯨ ꯌꯦꯡꯊꯤꯔꯤꯕ, ꯑꯩꯕꯨ ꯅꯨꯡꯁꯤꯗꯕꯁꯤꯡꯒꯤꯅ ꯅꯣꯏꯁꯤꯗꯤ ꯑꯩꯅ ꯚꯦꯂꯨ ꯑꯝꯇ ꯊꯝꯕꯤꯗꯕꯗꯣ꯫ ꯑꯣꯏꯗ ꯄꯥꯗꯕꯤꯅꯦꯕ ꯅꯣꯏꯁꯤꯗꯤ꯫ ꯉꯥꯏꯈꯣ꯫ ꯂꯥꯏꯔꯤꯛ ꯂꯥꯏꯁꯨ꯫ ꯌꯥꯔꯦ, ꯁꯦꯝꯃꯒ ꯍꯥꯏꯔꯒꯦꯀꯣ꯫ ꯃꯥꯏꯕꯝ ꯃꯔꯥꯏꯕꯤꯟ ꯍꯥꯏ ꯃꯥꯜꯂꯦꯀꯣ, 3576꯫ ꯂꯥꯏꯔꯤꯛ ꯂꯥꯏꯁꯨ ꯇꯝꯗꯕꯒꯤ ꯋꯥꯉꯥꯡ ꯌꯥꯝ ꯃꯥꯜꯂꯦ ꯂꯥꯏꯖꯥ, ꯆꯤꯟ ꯀꯟꯕꯅ ꯀꯟꯕꯅꯤ, ꯆꯤꯟꯗꯤ ꯊꯤꯗ꯭ꯔꯁꯨ ꯌꯥꯝ꯫ ꯏꯃꯥ, ꯅꯪ ꯇꯧꯔꯣ, ꯂꯥꯏꯔꯤꯛ ꯇꯝ ꯗꯣꯛꯇꯔ ꯐꯥꯎꯕ ꯃꯌꯨꯝꯗ ꯊꯤ ꯊꯤꯅ ꯉꯥꯡꯅꯔꯝꯒꯅꯤꯅꯦ, ꯏꯟꯖꯤꯅꯤꯌꯥꯔ ꯐꯥꯎꯕ꯫ ꯍꯣꯏ, ꯑꯩꯗꯤ ꯂꯥꯏꯔꯤꯛ ꯇꯝꯗꯕꯤꯅꯦ, ꯅꯪꯗꯤ MA pass ꯇꯧꯕꯤꯅꯤꯅ ꯈꯪꯅꯤꯡꯗꯕ ꯅꯪꯅꯁꯨ꯫ ꯅꯝꯊꯤꯔꯦꯅꯦꯍꯦ꯫ ꯚꯥꯏꯔꯦꯜ ꯆꯠꯅꯕ ꯍꯣꯠꯅꯕꯗ ꯌꯥꯝ ꯋꯥꯔꯝꯗꯧ ꯃꯥꯜꯂꯦ ꯂꯥꯏꯖꯥꯁꯦ ꯍꯥꯏ꯫ ꯋꯥꯔꯦ꯫ ꯑꯩ ꯚꯥꯏꯔꯦꯜ ꯆꯠꯅꯕꯅ ꯇꯧꯔꯤꯁꯦ꯫ ꯅꯣꯏꯅ ꯁꯨꯝ ꯆꯠꯍꯟꯕꯤꯔꯛꯄ, ꯑꯩꯅ ꯆꯠꯂꯣꯏꯒꯦ ꯇꯧꯔꯁꯨ꯫ ꯍꯣꯏ꯫ ꯑꯁ, ꯚ꯭ꯌꯨꯁ ꯈꯨꯀꯥꯗꯣ꯫ ꯌꯦꯟꯅꯔꯁꯤꯁꯦ꯫ ꯌꯦꯟꯅꯔ ꯆꯥ꯫ ꯑꯩꯅ ꯅꯪ ꯈꯔ ꯍꯦꯟꯈ꯭ꯔ ꯃꯥꯜꯂꯦ꯫ ꯑꯣꯀꯦ꯫ ꯑꯩ ꯆꯥꯔꯒꯦ꯫ ꯑꯩ ꯁꯥꯏꯔꯒꯦ ꯍꯟꯗꯛꯇꯤ꯫ ꯇꯤꯜꯍꯧꯁꯤꯅ ꯀꯅꯥꯒꯤ ꯑꯣꯏꯁꯦ ꯍꯥꯏꯕ? ꯑꯕꯣꯛꯀꯤ ꯊꯅꯝꯁꯦ꯫ ꯑꯗꯨꯗꯤ ꯃꯌꯥꯝ, ꯚꯤꯗꯤꯑꯣꯁꯦ ꯃꯇꯥꯡ ꯑꯁꯤꯗ ꯂꯣꯏꯁꯤꯟꯖꯔꯒꯦ꯫ ꯆꯥꯕ ꯂꯣꯏꯔꯗꯤ ꯚꯤꯗꯤꯑꯣ ꯂꯣꯏꯔꯦꯗꯅ꯫ ꯅꯠꯇ꯭ꯔꯥ? ꯃꯥꯅꯦ꯫ ꯈꯤꯇꯪꯒ ꯂꯦꯛꯈꯤꯒꯦ ꯃꯌꯥꯝ꯫ ꯀꯩ ꯁꯤꯗꯤ? ꯑꯣ꯫ ꯑꯩꯈꯣꯏꯗꯤ ꯂꯦꯝꯗꯕꯤꯅꯦ꯫ ꯂꯦꯝꯗꯕꯤꯅꯦ꯫ ꯍꯥꯏꯔꯣ ꯍꯥꯏꯒꯗꯕꯗꯣ꯫ Thank you ꯃꯌꯥꯝ꯫ ꯑꯩ ꯀꯩꯝ ꯍꯥꯏꯅꯤꯡꯗꯦ꯫ ꯁꯦꯡꯗꯣꯛꯑꯣ ꯀꯦꯃꯦꯔꯥ ꯃꯃꯥꯡꯗ꯫ ꯍꯥ? ꯁꯦꯡꯗꯣꯛꯑꯣ꯫ ꯀꯩ ꯁꯦꯡꯗꯣꯛꯑꯣ ꯍꯥꯏꯅꯣ? ꯅꯪꯁꯦ ꯁꯥꯏꯗꯟ ꯌꯣꯠꯄꯤꯅꯦ ꯑꯩꯅ꯫ ꯃꯌꯥꯝ, ꯑꯩ ꯃꯌꯥꯝ ꯁꯥꯏꯔꯝꯃꯅꯤ ꯉꯁꯤꯗꯤ꯫ ꯑꯗꯣ ꯃꯌꯥꯝ, ꯉꯁꯤꯒꯤ ꯚꯤꯗꯤꯑꯣꯁꯤꯗꯤ ꯌꯥꯝ ꯅꯨꯡꯉꯥꯏꯈ꯭ꯔꯦ꯫ ꯃꯨꯛꯕꯥꯡ ꯅꯠꯇꯦ, ꯉꯁꯤꯗꯤ ꯅꯦꯒꯦꯇꯤꯚ ꯀꯃꯦꯟ꯫ ꯗꯥꯏꯇꯤꯡ ꯃꯨꯛꯕꯥꯡ꯫ ꯗꯥꯏꯇꯤꯡ ꯃꯨꯛꯕꯥꯡ ꯄ꯭ꯂꯁ ꯅꯦꯒꯦꯇꯤꯚ ꯀꯃꯦꯟ ꯄꯥꯖꯔꯛꯄ꯫ ꯑꯗꯣ ꯃꯊꯪ ꯃꯊꯪ ꯚꯤꯗꯤꯑꯣꯁꯨ ꯑꯗꯨꯝ ꯅꯨꯡꯉꯥꯏ ꯅꯨꯡꯉꯥꯏꯕ ꯌꯥꯎꯍꯟꯖꯔꯛꯀꯦ꯫ ꯑꯗꯨꯒ ꯃꯇꯥꯡ ꯑꯁꯤꯗ ꯂꯣꯏꯁꯤꯟꯖꯔꯒꯦ꯫ ꯕꯥꯏ ꯕꯥꯏ꯫ ꯁꯤꯔꯦ꯫